ꯃꯉꯥꯂꯩꯃ, ꯏꯆꯜ ꯑꯃꯗꯤ ꯒ꯭ꯔꯦꯁꯤ, ꯃꯈꯣꯏ ꯑꯍꯨꯝꯗꯣ ꯃꯣꯔꯥꯝꯕꯒꯤ ꯑꯅꯥꯕ ꯍꯪꯕ ꯂꯥꯛꯏ꯫ ꯃꯈꯣꯏ ꯂꯥꯛꯄ ꯎꯕꯗ ꯍꯣꯂꯤꯁꯟꯅ, "ꯀꯅꯥ ꯀꯅꯥꯒꯤ ꯇꯣꯏꯂꯦꯠꯀꯗꯣ ꯊꯣꯡ ꯑꯝꯇ ꯂꯣꯟꯁꯤꯜꯂꯨꯍꯦ꯫ ꯍꯨꯏ ꯌꯥꯝ ꯂꯥꯛꯏꯀꯣ꯫ ꯑꯃꯨꯛ ꯑꯃꯥꯡꯕ ꯆꯦꯟꯊꯣꯔꯛꯇꯅ ꯆꯥꯏꯔꯅꯤ꯫" ꯒ꯭ꯔꯦꯁꯤꯅ, "ꯋꯦ, ꯀꯅꯥꯗꯣ ꯅꯪ ꯍꯥꯏꯗꯣ? ꯍꯨꯏꯒꯗꯤ ꯀꯩꯅꯣꯕ? ꯎꯁꯤꯠꯇ꯭ꯔꯤꯔꯣ? ꯅꯃꯥꯏꯗꯨ ꯊꯥꯖꯤꯜꯂꯛꯀꯅꯤ꯫" ꯅꯨꯡꯁꯤꯕꯅ, "ꯀꯩꯅꯣ? ꯅꯣꯏ ꯑꯃꯥꯡꯕ ꯀꯣꯠ ꯀꯣꯠꯇꯅ ꯆꯥꯕ꯭ꯔꯥ ꯍꯥꯏꯁꯦ? ꯑꯩꯈꯣꯏꯗꯤ ꯍꯨꯏꯗ ꯍꯥꯏꯖꯕꯅꯤ, ꯅꯣꯏꯗ ꯍꯥꯏꯈꯤꯕ꯭ꯔꯣ ꯑꯩꯈꯣꯏꯕꯣ?" ꯏꯆꯟꯅ, "ꯍꯨꯏꯗ ꯍꯥꯏꯕꯅꯤ ꯀꯥꯏꯅ꯫ ꯍꯨꯏꯁꯨ ꯑꯝꯇ ꯂꯩꯇꯅ ꯀꯃꯥꯏꯅ ꯍꯨꯏꯗ ꯍꯥꯏꯔꯤꯅꯣ ꯍꯥ?" ꯍꯣꯂꯤꯁꯟꯅ, "ꯑꯁ, ꯌꯥꯔꯦ, ꯍꯨꯏꯒ ꯑꯣꯟꯁꯤꯟꯅꯗꯅ꯫ ꯏꯍꯦ, ꯀꯩ ꯂꯩꯒꯦ? ꯆꯨꯝꯅ ꯁꯨꯝ ꯂꯥꯛꯏꯔꯣ?" ꯃꯉꯥꯂꯩꯃꯗꯣ ꯌꯥꯝꯅ ꯒ꯭ꯌꯥꯟ ꯇꯥꯕ ꯁꯥꯗꯨꯅ, "ꯗꯥꯃꯣ ꯁꯣꯛꯏ ꯍꯥꯏꯕꯗꯨꯗ ꯁꯨꯝ ꯍꯪꯉꯨꯒꯦꯅ ꯂꯥꯛꯄꯅꯤ꯫" ꯗꯌꯥꯅ, "ꯑꯣ, ꯗꯥꯃꯣ ꯅꯠꯇꯦ, ꯃꯣꯔꯥꯝꯕ ꯍꯥꯏꯕꯅꯤ꯫ ꯌꯥꯅꯤ, ꯆꯪꯉꯣ ꯁꯣꯝꯗ꯫" ꯑꯁꯤ ꯍꯥꯏꯗꯨꯅ ꯃꯣꯔꯥꯝꯕꯒꯤ ꯃꯅꯥꯛꯇ ꯃꯈꯣꯏ ꯄꯨꯟꯅ ꯆꯪꯃꯤꯟꯅꯔꯦ꯫ ꯖꯦꯀꯦꯅ ꯃꯣꯔꯥꯝꯕꯒꯤ ꯃꯅꯥꯀꯣꯡ ꯃꯌꯥꯗ ꯈꯔ ꯅꯞꯁꯤꯟꯗꯨꯅ, "ꯍꯦ, ꯅꯪ ꯄꯪꯊꯕ ꯌꯥꯗꯦ꯫ ꯑꯁꯦ ꯀꯗꯔ ꯕꯣꯔꯥ, ꯈꯗ꯭ꯔꯛꯀꯤ ꯆꯉꯥꯡ ꯆꯥꯔ ꯊꯛꯑꯒ ꯂꯥꯛꯏꯅꯤ, ꯈꯪꯉꯕ?" ꯃꯣꯔꯥꯝꯕ ꯃꯉꯥꯂꯩꯃ ꯍꯣꯏꯅ ꯆꯪꯉꯛꯄꯗꯨ ꯎꯕꯒ, "ꯑꯦ, ꯃꯉꯥꯂꯩꯃ, ꯅꯣꯏ ꯂꯥꯛꯏꯔꯣ? ꯆꯪꯉꯣ꯫ ꯍꯣꯂꯤ, ꯆꯤꯌꯔ ꯀꯩꯅꯣꯝ ꯄꯨꯔꯛꯑꯣ꯫" ꯍꯣꯂꯤꯁꯟꯗꯣ ꯃꯆꯤꯟꯗ ꯃꯨꯔꯨꯝ ꯃꯨꯔꯨꯝ ꯁꯣꯜꯂꯒ ꯊꯣꯛꯈ꯭ꯔꯦ꯫ "ꯏꯁ, ꯍꯨꯏ ꯈꯔ ꯂꯥꯛꯄꯩꯕꯨ ꯑꯩꯉꯣꯟꯗ ꯆꯤꯌꯔ ꯂꯧꯔꯨꯆꯣ ꯀꯥꯏꯅ꯫ ꯈꯪꯅꯤ, ꯌꯣꯠꯄꯤ ꯊꯥꯖꯤꯜꯂ ꯄꯨꯔꯛꯀꯦ꯫ ꯅꯨꯡꯉꯥꯏꯔꯤꯕ ꯅꯠꯇ꯭ꯔꯣ ꯚꯥꯏ ꯅꯣꯏꯗꯤ?" ꯃꯉꯥꯂꯩꯃ, ꯏꯆꯜ ꯑꯃꯗꯤ ꯒ꯭ꯔꯦꯁꯤ ꯃꯈꯣꯏ ꯑꯍꯨꯝꯗꯨ ꯄꯨꯟꯅ, "ꯅꯨꯡꯉꯥꯏꯔꯤ꯫" ꯍꯣꯂꯤꯁꯟꯁꯨ ꯆꯤꯌꯔ ꯑꯍꯨꯝ ꯀꯣꯟꯗꯨꯅ ꯄꯨꯁꯤꯜꯂꯛꯂꯒ ꯃꯉꯥꯂꯩꯃ ꯍꯣꯏ ꯐꯝꯍꯜꯂꯤ꯫ ꯃꯣꯔꯥꯝꯕꯅ ꯃꯣꯏ ꯊꯣꯛꯈ꯭ꯔꯣ ꯍꯥꯏꯕꯒꯤ ꯃꯇꯧꯒꯨꯝ ꯃꯤꯠꯆꯤ ꯈꯠꯂꯤ꯫ ꯃꯌꯥꯝꯗꯣ ꯊꯣꯛꯈ꯭ꯔꯦ꯫ ꯖꯦꯀꯦꯅ ꯊꯣꯛꯑꯝꯗꯥꯏꯗ, "ꯍꯣꯏ, ꯑꯩꯅ ꯍꯥꯏꯕꯗꯣ ꯈꯪꯉꯦꯗꯅ?" "ꯀꯌꯥꯝ ꯊꯤꯅ ꯁꯣꯛꯏꯅꯣ?" "ꯑꯩꯈꯣꯏꯗꯒꯗꯤ ꯀꯩꯝꯇ ꯍꯥꯏꯕꯤꯔꯛꯄꯣꯠꯇꯦ꯫" "ꯑꯁ, ꯍꯥꯏꯕꯒ ꯑꯝꯇ ꯅꯪꯗ꯭ꯔꯦ꯫ ꯀꯩꯁꯨ ꯌꯥꯝ ꯁꯣꯛꯄꯁꯨ ꯅꯠꯇꯕꯅꯤꯅ ꯑꯩꯅꯁꯨ ꯍꯥꯏꯗ꯭ꯔꯕ꯫ ꯃꯊꯪ ꯁꯣꯛꯄꯗ ꯍꯥꯏꯔꯛꯑꯒꯦ꯫" ꯑꯁꯤ ꯍꯥꯏꯗꯨꯅ ꯃꯣꯔꯥꯝꯕꯗꯣ ꯃꯌꯥ ꯈꯤꯒꯠꯂꯤ꯫ ꯏꯆꯟꯅ, "ꯑꯦ, ꯍꯩ ꯍꯩ ꯈꯪꯗꯦ, ꯍꯩꯗꯤ ꯈꯪꯗꯦ, ꯃꯊꯪ ꯁꯣꯛꯄꯗ ꯍꯥꯏꯔꯛꯀꯦ, ꯑꯉꯥꯎꯕꯁꯤꯗꯤ꯫" "ꯃꯊꯪꯗꯁꯨ ꯁꯨꯝꯕꯁꯦ ꯊꯣꯛꯂꯛꯈꯤꯅꯤ, ꯑꯗꯨꯒꯤꯅꯤ ꯑꯩꯅ ꯍꯥꯟꯅ ꯍꯥꯏꯍꯧꯔꯤꯁꯦ꯫" "ꯑꯁ, ꯇꯥꯅꯤꯡꯗꯦꯀꯣ꯫ ꯑꯗꯨꯒꯤ ꯃꯍꯨꯠ ꯅꯁꯥꯗꯣ ꯈꯤꯇꯪ ꯊꯨꯅ ꯐꯒꯠꯅꯕ ꯍꯣꯠꯅꯁꯦ꯫ ꯅꯪꯅ ꯅꯥꯔꯒ ꯂꯩꯕꯁꯦ ꯑꯩ ꯅꯨꯡꯉꯥꯏꯇꯦꯕ ꯀꯣ, ꯗꯥꯃꯣ꯫" "ꯑꯁ, ꯑꯗꯨꯏ ꯃꯤꯡꯗꯣ ꯀꯧꯔꯛꯀꯅꯣ ꯍꯥꯏꯔꯒ꯫ ꯊꯨꯅ ꯐꯔꯛꯑꯒꯦ꯫ ꯍꯥꯏꯃ, ꯆꯥ ꯅꯨꯡꯒ ꯑꯝꯇ ꯇꯧꯗ꯭ꯔꯤ꯫" "ꯑꯦ ꯑꯦ, ꯇꯧꯔꯅꯨ, ꯇꯧꯔꯅꯨ, ꯌꯥꯔꯅꯤꯌꯦ꯫ ꯀꯣꯟꯅ ꯊꯛꯑꯒꯦ꯫ ꯑꯩꯈꯣꯏꯁꯨ ꯍꯟꯅꯕ ꯇꯧꯔꯁꯤꯔꯥ?" "ꯍꯜꯂꯁꯤ꯫ ꯑꯗꯨꯗꯤ ꯑꯩꯈꯣꯏ ꯑꯃꯨꯛ ꯊꯣꯛꯈ꯭ꯔꯒꯦꯀꯣ꯫" ꯃꯣꯔꯥꯝꯕꯁꯨ ꯍꯣꯏ ꯍꯥꯏꯗꯨꯅ ꯂꯩꯍꯧꯔꯦ꯫ ꯃꯉꯥꯜꯂꯩꯃꯅ ꯃꯣꯔꯥꯝꯕꯒꯤ ꯃꯌꯨꯝ ꯍꯦꯛ ꯍꯦꯟꯗꯣꯔꯛꯄꯒ ꯈꯥꯕꯗ ꯀꯣꯜ ꯇꯧꯏ꯫ ꯈꯥꯕꯗꯣ ꯋꯦꯇꯤꯡ ꯂꯩꯔꯝꯃꯤ꯫ ꯑꯗꯨꯕꯨ ꯀꯣꯜꯗꯣ ꯄꯥꯏꯈꯠꯂꯒ ꯀꯟꯐꯔꯦꯟꯁ ꯄꯤ꯫ "ꯅꯣꯏ ꯆꯠꯂꯨꯔꯕ꯭ꯔꯣ? ꯀꯃꯥꯏ ꯇꯧꯔꯦ?" "ꯆꯠꯂꯨꯔꯦ꯫ ꯃꯥꯗꯤ ꯀꯩꯁꯨ ꯊꯣꯏꯗꯣꯛꯄ ꯇꯧꯍꯧꯗꯦꯗ꯫ ꯑꯗꯣ ꯀꯅꯥꯅꯣ ꯑꯃ ꯀꯣꯜ ꯄꯥꯏꯔꯤꯁꯦ?" "ꯃꯥꯃꯣꯅꯦ, ꯋꯥꯔꯤ ꯁꯥꯔꯝꯕꯅꯦ ꯑꯩꯒ ꯁꯤꯒꯤ ꯃꯇꯥꯡꯁꯤꯒꯤ꯫" "ꯍꯣꯏ ꯐꯔꯦ, ꯑꯩ ꯀꯣꯜ ꯊꯝꯃꯒꯦ꯫ ꯍꯣꯔꯦꯟ ꯐꯖꯅ ꯁꯥꯟꯅꯔꯁꯤ꯫" ꯑꯁꯤ ꯍꯥꯏꯗꯨꯅ ꯀꯣꯜꯗꯨ ꯀꯛꯈ꯭ꯔꯦ꯫ "ꯃꯥꯃꯣ, ꯑꯩꯗꯤ ꯌꯥꯝꯅ ꯑꯊꯨꯕꯗ ꯊꯕꯛꯁꯦ ꯄꯥꯡꯊꯣꯛꯅꯤꯡꯉꯕꯅꯤ꯫ ꯑꯩꯅ ꯄꯦꯟꯗ꯭ꯔꯤꯕ, ꯅꯤꯡꯉꯝꯗ꯭ꯔꯤꯕꯁꯦ ꯀꯣꯛꯅꯕ꯫" ꯀꯣꯜ ꯄꯥꯏꯔꯤꯕ ꯅꯨꯄꯥꯗꯨꯅ, "ꯅꯪ ꯃꯥꯃꯣꯁꯨ ꯅꯪꯒꯤ ꯃꯇꯦꯡ ꯁꯣꯏꯗꯅ ꯇꯧꯅꯤꯗ꯫ ꯇꯧꯁꯨ ꯇꯧꯔꯤꯗꯅ꯫ ꯑꯗꯨꯕꯨ ꯊꯕꯛ ꯑꯃ ꯇꯧꯕꯗ ꯍꯥꯊꯨ ꯍꯥꯊꯨ ꯇꯧꯕꯁꯤ ꯅꯪ ꯃꯥꯃꯣꯗꯤ ꯄꯥꯝꯗꯦ꯫ ꯑꯗꯨꯅ ꯃꯇꯝ ꯈꯖꯤꯛꯇꯪ ꯉꯥꯏꯈꯣ꯫ ꯑꯗꯩ ꯅꯪ ꯃꯥꯃꯣꯅ ꯁꯥꯟꯅꯔꯛꯄ ꯂꯤꯂꯥꯗꯣ ꯌꯦꯡꯉꯨ, ꯀꯨꯝꯍꯩ ꯅꯨꯡꯉꯥꯏꯍꯜꯂꯛꯀꯦ꯫" "ꯍꯣꯏ ꯃꯥꯃꯣ, ꯑꯩꯁꯨ ꯃꯥꯃꯣ ꯂꯩꯕꯒꯤ ꯊꯕꯛꯁꯤꯡꯁꯤ ꯄꯥꯡꯊꯣꯛꯄ ꯉꯝꯗꯧꯔꯤꯕꯅꯤ꯫" ꯑꯁꯨꯝꯅ ꯃꯇꯝ ꯈꯔ ꯍꯧꯈ꯭ꯔꯦ꯫ ꯃꯣꯔꯥꯝꯕꯁꯨ ꯃꯥꯒꯤ ꯑꯅꯥꯕꯗꯨ ꯐꯔꯗꯨꯅ ꯁ꯭ꯀꯨꯜ ꯆꯠꯄ ꯍꯧꯔꯦ꯫ ꯂꯩꯁꯅꯥꯒ ꯄꯨꯔꯦꯜꯒꯁꯨ ꯅꯣꯡꯃ ꯅꯣꯡꯃꯒꯤ ꯃꯔꯤ ꯑꯁꯨꯝ ꯑꯁꯨꯝ ꯅꯛꯁꯤꯜꯂꯛꯏ꯫ ꯃꯣꯔꯥꯝꯕ ꯑꯃꯨꯛ ꯍꯟꯅ ꯂꯩꯁꯅꯥꯒꯤ ꯂꯝꯕꯤꯗ ꯑꯌꯦꯠꯄ ꯄꯤꯈꯤꯗ꯭ꯔꯦ꯫ ꯑꯗꯨꯕꯨ ꯃꯥꯒꯤ ꯊꯃꯣꯏꯗꯗꯤ ꯂꯩꯁꯅꯥ ꯅꯠꯇꯕ ꯑꯇꯣꯞꯄ ꯂꯝꯂꯥꯟꯕꯤ ꯑꯃꯠꯇ ꯍꯟꯅ ꯌꯦꯡꯒꯦ ꯈꯟꯈꯤꯗ꯭ꯔꯦ꯫ ꯅꯨꯃꯤꯠꯇꯣ ꯃꯣꯔꯥꯝꯕꯍꯣꯏꯒꯤ ꯐꯤꯌꯔꯋꯦꯜ ꯅꯨꯃꯤꯠꯅꯤ꯫ ꯂꯩꯁꯅꯥꯍꯣꯏꯒꯤ ꯀ꯭ꯂꯥꯁꯀꯤ ꯃꯤꯁꯤꯡꯁꯨ ꯂꯣꯏꯅ ꯂꯥꯛꯏ, ꯃꯈꯣꯏꯒꯤ ꯁꯦꯅꯤꯌꯔꯁꯤꯡꯒꯤ ꯌꯥꯏꯐ ꯃꯪꯒꯣꯜ ꯄꯤꯅꯕ ꯍꯥꯏꯗꯅ꯫ ꯂꯩꯁꯅꯥ, ꯑꯣꯕꯤꯂꯤꯌꯥ, ꯁ꯭ꯋꯤꯇꯤ ꯃꯈꯣꯏꯁꯨ ꯂꯥꯛꯂꯤ꯫ ꯃꯣꯔꯥꯝꯕꯗꯣ ꯃꯊꯟꯇ ꯀ꯭ꯂꯥꯁꯔꯨꯝꯗꯒꯤ ꯂꯥꯛꯏ꯫ ꯂꯩꯁꯅꯥꯍꯣꯏꯒꯤ ꯀ꯭ꯂꯥꯁ ꯃꯄꯥ ꯌꯧꯔꯛꯄꯗ ꯁ꯭ꯋꯤꯇꯤꯅ, "ꯗꯥ ꯃꯣꯔꯥꯝꯕ!" ꯀꯅꯥꯒꯨꯝꯕ ꯑꯃꯅ ꯃꯥꯕꯨ ꯀꯧꯔꯛꯄꯒꯤ ꯈꯣꯟꯖꯦꯜ ꯇꯥꯕꯗꯨꯗ ꯃꯣꯔꯥꯝꯕ ꯈꯣꯟꯖꯦꯜꯗꯨꯒꯤ ꯃꯥꯏꯀꯩꯔꯣꯝꯗ ꯌꯦꯡꯂꯛꯏ꯫ ꯁ꯭ꯋꯦꯇꯤ ꯆꯪꯁꯤꯜꯂꯛꯇꯨꯅ, "ꯗꯥ ꯃꯣꯔꯥꯝꯕ, ꯑꯣꯜ the ꯕꯦꯁ꯫ ꯑꯦꯛꯖꯥꯝ ꯃꯥꯏ ꯄꯥꯛꯅ ꯂꯥꯛꯑꯣ, ꯅꯆꯟꯒꯤ ꯕꯣꯔꯗꯒꯤ꯫" "ꯑꯁ, ꯚꯥꯏ ꯑꯗꯨꯝ ꯀꯧꯒꯦꯗꯤ ꯍꯥꯏꯗꯦ, ꯗꯥ ꯃꯣꯔꯥꯝꯕ ꯑꯩ꯫ Thank you. ꯃꯥꯏ ꯄꯥꯛꯄ ꯑꯣꯏꯖꯔꯒꯦ꯫" "ꯃꯣꯁ welcome. ꯑꯗꯨꯅ ꯅꯨꯄꯥ ꯃꯥꯜꯂꯤꯉꯩꯒꯤꯅꯦ ꯚꯥꯏꯗꯨꯗꯤ꯫" "ꯍꯩꯃꯥ, ꯍꯧꯖꯤꯛꯇꯤ ꯅꯨꯄꯤ ꯗꯥꯏꯔꯦꯛ ꯑꯣꯜꯂꯕꯣ ꯍꯥꯏꯁꯦ?" "ꯑꯩꯅ ꯈꯜꯂꯦꯕ, ꯍꯟꯗꯛꯇꯤ ꯑꯩꯈꯣꯏꯒꯤ ꯊꯦꯛꯄꯗꯣ ꯊꯦꯛꯄ ꯈꯔ ꯐꯔꯦ꯫ ꯖꯤꯝꯒ ꯆꯠꯂꯦꯗꯤ ꯅꯕꯥꯅꯤ ꯑꯣꯟꯊꯣꯛꯅꯕ ꯑꯣꯏꯔꯦ꯫" "ꯑꯗꯨꯃꯥꯏꯅ ꯍꯥꯏꯇꯥꯏ꯫ ꯑꯗꯣ ꯗꯥ ꯍꯣꯂꯤ ꯍꯣꯏ, ꯗꯥ ꯖꯤꯕꯤ ꯍꯣꯏ, ꯑꯗꯩ ꯑꯇꯩꯗꯨꯗꯤ ꯑꯝꯇ ꯎꯗꯤꯌꯦ ꯃꯣꯏꯗꯤ꯫" "ꯀꯦꯟꯇꯤꯟꯗ ꯏꯟꯁꯥꯡ ꯊꯣꯡꯐꯝꯗ ꯂꯩꯔꯝꯅꯤ꯫ ꯑꯩꯁꯨ ꯆꯠꯀꯦꯅ ꯊꯣꯛꯂꯛꯏꯅꯤ꯫" ꯇꯥꯟꯖꯥꯗꯨꯗ ꯂꯩꯁꯅꯥꯒ ꯑꯣꯕꯦꯂꯤꯌꯥꯒꯁꯨ ꯆꯪꯁꯤꯜꯂꯛꯏ꯫ ꯑꯣꯕꯦꯂꯤꯌꯥꯅ, "ꯗꯥ ꯃꯣꯔꯥꯝꯕ, ꯑꯦꯛꯖꯥꯝꯒꯤ ꯄꯥꯎ ꯅꯨꯡꯉꯥꯏꯍꯟꯁꯤꯀꯣ꯫ ꯑꯗꯣ ꯍꯌꯦꯡꯋꯥꯏ ꯑꯦꯛꯖꯥꯝꯒ ꯂꯣꯏꯈ꯭ꯔꯒ ꯑꯩꯈꯣꯏ ꯑꯃꯨꯛ ꯀꯥꯎꯈꯤꯗꯣꯏꯖꯥꯠꯂꯣ?" "ꯀꯃꯥꯏ ꯀꯥꯎꯗꯣꯏꯅꯣꯗ? ꯀꯥꯎ ꯌꯥꯄꯣꯟꯇꯦ꯫ ꯑꯦꯛꯖꯥꯝ ꯂꯣꯏꯕꯒ ꯑꯩꯅ ꯄꯤꯛꯅꯤꯛ ꯑꯃ ꯁꯤꯟꯒꯦ ꯈꯜꯂꯤ꯫ ꯑꯗꯣ ꯅꯣꯏ ꯂꯣꯏ ꯌꯥꯎꯗꯧꯅꯤꯀꯣ?" ꯁ꯭ꯋꯦꯇꯤꯅ, "ꯑꯗꯣ ꯍꯣꯔꯦꯟ ꯅꯣꯏ ꯐꯤꯌꯔꯋꯦꯜꯗ ꯗꯥ ꯃꯣꯔꯥꯝꯕ, ꯅꯪ ꯏꯁꯩ ꯑꯃ ꯁꯛꯎꯗꯅ꯫ ꯏꯁꯩ ꯁꯛꯄꯁꯨ ꯑꯗꯨꯝ ꯄꯥꯝꯃꯤ ꯍꯥꯏ꯫" "ꯑꯁ, ꯑꯁ, ꯀꯥꯏꯗꯩꯅꯣꯗ? ꯍꯩꯇꯦꯗ꯫ ꯍꯣꯔꯦꯟ ꯑꯩꯒꯤ ꯃꯍꯨꯠꯇ ꯅꯣꯏ ꯑꯣꯏꯅ ꯁꯛꯎ꯫" ꯑꯣꯕꯦꯂꯤꯌꯥꯅ, "ꯍꯩꯕꯅꯤ, ꯍꯩꯕꯅꯤ, ꯃꯆꯤꯟ ꯊꯤꯖꯤꯟꯅꯩꯅꯤ꯫ FBꯗꯒ ꯌꯥꯝ ꯊꯥꯒꯠꯄꯅꯤ ꯏꯁꯩ ꯁꯛꯑꯒ꯫" "ꯑꯁ, ꯅꯣꯏꯁꯤꯗꯤꯕ꯫ ꯍꯣꯏ, ꯍꯣꯏ, ꯍꯣꯔꯦꯟ ꯁꯛꯄ ꯌꯥꯕ꯭ꯔꯥ ꯌꯦꯡꯒꯦ꯫ ꯑꯗꯣ ꯁꯦꯟꯗꯜꯒꯗꯤ ꯂꯪꯉꯛꯀꯅꯨꯀꯣ, ꯄꯥꯜꯂꯗꯤ ꯅꯥꯅꯦꯕ꯫" ꯉꯁꯥꯏꯗꯩ ꯂꯩꯁꯅꯥꯗꯣ ꯋꯥ ꯑꯃꯠꯇ ꯉꯥꯡꯗꯦ꯫ ꯑꯗꯨꯕꯨ ꯍꯟꯗꯛꯇꯤ, "ꯗꯥ ꯃꯣꯔꯥꯝꯕ, ꯑꯦꯛꯖꯥꯝꯗꯣ ꯐꯖꯅ ꯃꯥꯏ ꯄꯥꯛꯄ ꯑꯣꯏꯔꯣꯀꯣ, ꯅꯆꯟꯒꯤ ꯕꯣꯔꯗꯒꯤ꯫" ꯃꯣꯔꯥꯝꯕꯗꯣ ꯂꯩꯁꯅꯥꯅ ꯑꯗꯨꯝꯅ ꯍꯥꯏꯔꯛꯄꯗꯨꯗ ꯍꯥꯟꯅꯗꯒꯤ ꯅꯨꯡꯁꯤꯗꯨꯅꯒ ꯂꯩꯔꯦ ꯃꯥꯒꯤ ꯊꯃꯣꯏꯗꯣ ꯑꯁꯨꯝ ꯑꯁꯨꯝ ꯂꯩꯁꯅꯥꯗ ꯅꯛꯁꯤꯟꯕꯗꯧꯅ ꯇꯧꯏ꯫ ꯑꯗꯨꯕꯨ ꯃꯤꯒꯤ ꯃꯀꯥꯗ ꯌꯦꯠꯂꯔꯣꯏ ꯈꯟꯈ꯭ꯔꯕ ꯃꯣꯔꯥꯝꯕꯅꯤ꯫ ꯃꯁꯥ ꯃꯇꯣꯝꯇ ꯐꯥꯊꯖꯔꯒ, "ꯑꯣꯏꯖꯔꯒꯦ, ꯅꯣꯏ ꯃꯌꯥꯝꯒꯤ ꯕꯣꯔꯗꯒꯤ꯫" ꯌꯦꯠ ꯊꯪꯕ ꯐꯨꯔꯤꯠꯀꯤ ꯄꯣꯀꯦꯠꯇꯨꯗꯒꯤ ꯒꯤꯐ ꯃꯆꯥ ꯑꯃ ꯂꯧꯊꯣꯔꯒ ꯃꯣꯔꯥꯝꯕꯗ ꯄꯤ꯫ "ꯗꯥ ꯃꯣꯔꯥꯝꯕꯒꯤ ꯑꯦꯛꯖꯥꯝ ꯃꯥꯏ ꯄꯥꯛꯅꯕ ꯍꯥꯏꯗꯨꯅ ꯅꯆꯟꯅ ꯁꯦꯝꯖꯔꯛꯄꯅꯤ꯫" "ꯑꯁ, ꯄꯤꯗ꯭ꯔꯁꯨ ꯌꯥꯕꯗꯣ, ꯄꯩꯁꯥ ꯇꯤꯡꯅꯕ ꯀꯩꯗꯧ ꯁꯦꯝꯃꯨꯏꯅꯣ?" "ꯁꯨꯝ, ꯑꯩꯅ ꯗꯥ ꯃꯣꯔꯥꯝꯕꯒꯤ ꯑꯦꯛꯖꯥꯝꯒꯤꯗꯃꯛꯇ ꯄꯤꯕꯅꯤ꯫" "Thank you. ꯑꯗꯣ ꯗꯥ ꯄꯨꯔꯦꯟꯒꯗꯤ ꯑꯗꯨꯝ ꯐꯖꯅ ꯅꯨꯡꯁꯤꯅꯔꯤꯕ ꯅꯠꯇ꯭ꯔꯣ?" ꯂꯩꯁꯅꯥꯅ ꯈꯨꯝꯕ ꯐꯥꯎ ꯅꯪꯗ꯭ꯔꯤꯉꯩ ꯑꯣꯕꯦꯂꯤꯌꯥꯅ ꯍꯥꯟꯅ, ꯏꯁ, ꯍꯥꯏ ꯀꯥꯟꯅꯗꯦ, ꯑꯋꯥꯔ ꯆꯠꯂꯕꯅꯦ꯫ ꯍꯧꯖꯤꯛ ꯂꯥꯛꯏꯁꯤꯁꯨ ꯗꯥ ꯄꯨꯔꯦꯟꯅ ꯊꯤꯜꯂꯝꯃꯤꯅꯦ꯫ ꯍꯣꯔꯦꯟꯁꯨ ꯂꯧ ꯂꯥꯛꯀꯦꯒ ꯍꯥꯏꯔꯝꯕꯅꯦ꯫" ꯁ꯭ꯋꯤꯇꯤꯅ ꯑꯣꯕꯦꯂꯤꯌꯥꯗ ꯍꯥꯏꯔꯨꯅꯨ ꯍꯥꯏꯕꯒꯤ ꯃꯇꯧꯒꯨꯝ ꯈꯨꯖꯤꯟꯅ ꯑꯣꯕꯦꯂꯤꯌꯥꯒꯤ ꯃꯈꯨꯠꯇꯨꯗ ꯁꯤꯛꯏ꯫ "ꯑꯣꯏꯃꯥ, ꯍꯤꯡꯆꯥꯕꯤ, ꯀꯩꯅꯣꯅꯦ? ꯃꯤ ꯃꯈꯨꯠꯁꯤꯗ ꯑꯗꯨꯛ ꯀꯟꯅ ꯁꯤꯛꯏꯗꯨꯕꯣ? ꯉꯥꯎꯕ꯭ꯔꯣ?" "ꯑꯁ, ꯁꯣꯏꯔꯦ꯫ ꯑꯩꯗꯤ ꯍꯥꯀꯠꯆꯃꯟꯗꯅ ꯑꯩꯒꯤ ꯈꯨꯠ ꯑꯣꯏꯔꯕꯣꯏ ꯅꯤꯡꯉꯨꯔꯦ ꯅꯪꯒꯤꯗꯣ꯫" "ꯑꯗꯨꯝ ꯐꯖꯅ ꯄꯥꯎ ꯐꯥꯎꯅꯔꯤꯌꯦ꯫ ꯑꯗꯣ ꯗꯥ ꯃꯣꯔꯥꯝꯕꯗꯤ ꯀꯥꯏꯗ ꯈꯪꯅꯔꯤꯒꯦ?" "ꯑꯩꯕꯨꯔꯣ? ꯑꯁ, ꯅꯨꯄꯤ ꯌꯥꯝꯃꯟꯗꯅ ꯀꯣꯛꯀ ꯉꯥꯎꯔ ꯄꯣꯠꯅꯤꯗ꯫ ꯑꯍꯟꯒꯤ ꯂꯩꯐꯝ ꯍꯥꯏꯔꯛꯎꯔꯥ? ꯌꯥꯏꯃꯒꯤ ꯍꯥꯏꯔꯛꯎꯔꯥ? ꯅꯠꯇ꯭ꯔꯒ ꯑꯇꯣꯝꯕꯤꯒꯤ ꯍꯥꯏꯔꯛꯎꯔꯥ?" ꯐꯥꯒꯤꯒ ꯇꯥꯁꯤꯜꯂꯛꯏ ꯃꯤꯅ ꯁꯦꯔꯤꯌꯁꯇ ꯍꯪꯉꯒ꯫ "ꯀꯣꯏꯗꯦꯗ, ꯅꯨꯄꯤ ꯐꯪꯗꯗꯅ꯫ ꯑꯗꯣ ꯅꯣꯏ ꯑꯝꯇ ꯁꯤꯟꯕꯤꯔꯛꯎꯗꯅ꯫" ꯑꯁꯤ ꯍꯥꯏꯗꯨꯅ ꯅꯣꯛꯁꯤꯟꯅꯩ ꯃꯣꯔꯥꯝꯕ꯫ "ꯑꯩꯁꯨ ꯍꯥꯏꯒꯦ ꯇꯧꯔꯝꯃꯤꯅꯦ, ꯏꯃꯥꯟꯅꯕꯤ ꯑꯐꯕꯤ ꯌꯥꯝꯅ ꯂꯩꯌꯦ꯫ ꯗꯥ ꯃꯣꯔꯥꯝꯕꯒꯁꯨ ꯆꯥꯟꯅꯒꯗꯕ ꯑꯃ ꯁꯦꯝꯃꯛꯑꯒꯦ ꯑꯩ꯫" ꯁ꯭ꯋꯤꯇꯤꯅ ꯇꯞꯅ ꯀꯅꯥꯁꯨ ꯇꯥꯗꯅꯕ ꯃꯊꯟꯇ, "ꯁꯣꯏꯗ꯭ꯔꯦ, ꯁꯣꯏ ꯌꯥꯔꯛꯑꯅꯤ꯫ ꯃꯉꯣꯟꯗ ꯂꯨꯞꯇꯨꯅ ꯂꯩꯔꯤꯕ ꯅꯨꯄꯥꯁꯤꯗꯕꯨ ꯅꯨꯄꯤ ꯁꯦꯝꯃꯛꯑꯒꯦ꯫ ꯆꯩꯅꯤ ꯅꯪꯅ ꯅꯤꯔꯤꯗꯣ, ꯑꯗꯨꯁꯨ ꯑꯆꯧꯕ꯫ ꯐꯥꯒꯤ ꯇꯧꯅꯤꯗ, ꯅꯨꯄꯤ ꯀꯣꯏꯅꯤꯡꯕꯒ ꯐꯥꯎꯗ꯭ꯔꯦ ꯋꯥꯈꯜꯁꯦ꯫" ꯑꯁꯨꯝꯅ ꯋꯥꯔꯤ ꯁꯥꯔꯤꯉꯩ ꯍꯣꯂꯤꯁꯟ ꯍꯣꯏꯁꯨ ꯃꯣꯏ ꯃꯅꯥꯛꯇ ꯆꯪꯂꯛꯏ꯫ "ꯏꯃꯥꯏ, ꯅꯪꯗꯤ ꯅꯨꯡꯉꯥꯏꯔꯦ꯫ ꯑꯁꯣꯝꯗꯅ ꯏꯟꯁꯥꯡ ꯊꯣꯡꯕ ꯊꯥꯛꯄ ꯇꯧꯕꯗ ꯑꯩꯈꯣꯏꯅ ꯁꯤꯗꯧꯔꯦ꯫ ꯅꯪꯅ ꯁꯤꯗ ꯋꯥꯔꯤꯒ ꯆꯤꯛꯊꯅꯔꯝꯗꯅ꯫" ꯄꯨꯟꯁꯤꯕꯅ, "ꯑꯗꯨꯅꯤ, ꯊꯕꯛ ꯂꯩꯊꯣꯛꯇꯅꯒ ꯇꯧꯔꯤ꯫ ꯍꯣꯔꯦꯟ ꯏꯟꯁꯥꯡꯗꯣ ꯑꯩꯈꯣꯏ ꯅꯤꯛꯑꯅꯤ, ꯅꯪ ꯍꯥꯟꯅ ꯇꯧ꯫ ꯃꯇꯨꯝ ꯍꯥꯏꯖꯦꯛ ꯇꯧꯒꯦ ꯈꯪꯅꯤ꯫" ꯁ꯭ꯋꯤꯇꯤ, ꯑꯣꯕꯦꯂꯤꯌꯥ ꯑꯃꯗꯤ ꯂꯩꯁꯅꯥꯗꯣ ꯄꯨꯟꯁꯤꯕꯒꯤ ꯋꯥꯗꯨ ꯇꯥꯕꯗ ꯅꯣꯛꯏ꯫ "ꯑꯁ, ꯅꯪꯁꯤꯗꯤꯕ꯫ ꯑꯩꯕꯨ ꯋꯥ ꯌꯥꯝꯅ ꯂꯩꯊꯣꯛꯄꯒꯤ ꯇꯥꯏꯞꯇ꯫ ꯉꯁꯥꯏ ꯁꯤꯡꯒ ꯈꯥꯏꯔꯝꯃꯤꯕ, ꯏꯁꯤꯡꯒ ꯍꯣꯟꯖꯤꯜꯂꯝꯃꯤꯗꯣ ꯅꯪꯅꯅꯤꯅꯦ꯫" ꯗꯌꯥꯅ, "ꯑꯣ, ꯁꯤꯡ ꯈꯥꯏꯕꯗꯣ ꯅꯊꯟꯇ ꯈꯥꯏꯌꯦꯕ? ꯑꯩꯅ ꯇꯧꯔꯤꯗꯨꯅ ꯅꯥꯎꯔꯤ ꯀꯥꯞꯄꯤꯔꯕ?" "ꯍꯣꯏ, ꯍꯣꯏ, ꯏꯇꯥꯎ ꯗꯌꯥꯒ ꯑꯩꯒꯅ ꯇꯧꯕꯅꯤ꯫ ꯑꯗ ꯁꯥꯎꯔꯅꯨ꯫ ꯏꯆꯟꯁꯤꯡꯁꯤꯒ ꯁꯨꯝ ꯋꯥꯔꯤ ꯁꯥꯔꯝꯕꯅꯤ꯫ ꯑꯩꯗꯤ ꯑꯦꯛꯖꯥꯝꯁꯨ ꯃꯥꯔꯛ ꯋꯥꯡꯅ ꯐꯪꯗꯧ ꯃꯥꯜꯂꯤ꯫ ꯏꯗ꯭ꯔꯁꯨ ꯏꯆꯜ ꯑꯍꯨꯝꯅ ꯋꯤꯁ ꯄꯤꯁꯜꯂꯛꯏ꯫ ꯖꯦꯀꯦꯗꯣ ꯊꯦꯛꯄ ꯐꯔꯕꯅꯤ꯫ ꯑꯗꯨꯕꯨ ꯁꯛꯈꯤꯕ ꯏꯁꯩ ꯅꯣꯡꯃꯇꯁꯨ ꯉꯪꯅꯤꯡꯕꯒꯨꯝ ꯑꯃꯨꯛ ꯑꯃꯨꯛꯇꯤ ꯃꯥꯒꯤ ꯍꯧꯅꯕꯤꯗꯨ ꯇꯧꯏ꯫" "ꯑꯣ, ꯑꯩꯉꯣꯟꯗꯅ ꯉꯁꯤꯐꯥꯎ ꯋꯤꯁ ꯄꯤꯗꯕ, ꯑꯗꯨꯒ ꯃꯤꯉꯣꯟꯗꯅ ꯄꯤꯔꯝꯕ꯫ ꯍꯣꯔꯦꯟꯗꯤ ꯃꯉꯥꯂꯩꯃꯗ ꯀꯣꯜ ꯇꯧꯁꯤꯜꯂꯒ ꯖꯥꯠ ꯖꯥꯠꯀꯤ ꯋꯥꯔꯤ ꯁꯥꯔꯨꯒꯦ ꯈꯪꯅꯤ꯫ ꯑꯁ, ꯑꯦꯛꯖꯥꯝ ꯅꯨꯃꯤꯠꯇꯨꯗ ꯁ꯭ꯄꯦꯁꯦꯜ ꯑꯣꯏꯅ ꯄꯤꯒꯦ ꯇꯧꯕꯅꯤ꯫ ꯌꯥꯔꯦ, ꯌꯥꯔꯦ, ꯄꯤꯔꯛꯇ꯭ꯔꯁꯨ꯫ ꯖꯤꯕꯤꯅ, ꯑꯥꯏꯁ, ꯍꯟꯗꯛꯇꯤ ꯁꯪꯁꯥꯔꯁꯦ ꯀꯩꯅꯣꯝ ꯏꯇꯧ ꯇꯧꯏꯗ꯫ ꯅꯨꯡꯁꯥꯒꯁꯦ ꯑꯁꯥꯕ ꯐꯥꯎꯗ꯭ꯔꯦ ꯑꯩꯗꯤ ꯍꯧꯖꯤꯛꯀꯥꯟꯁꯦ꯫ ꯗꯌꯥꯅ, ꯅꯨꯄꯤ ꯐꯪꯗꯕ ꯅꯣꯏꯅꯅꯦ ꯃꯤꯒꯤ ꯔꯣꯃꯥꯟꯁꯇꯤ ꯌꯦꯠꯄꯤꯔꯨꯅꯨ꯫ ꯃꯤꯁꯨ ꯃꯤꯒꯤ ꯊꯣꯛꯄ, ꯅꯣꯏꯁꯨ ꯅꯣꯏꯒꯤ ꯊꯣꯛꯄ, ꯇꯨꯃꯤꯟꯅ ꯂꯩꯅꯧ꯫ ꯏꯁ, ꯅꯪꯗꯤ ꯐꯪꯕ꯭ꯔꯥ ꯍꯥꯏꯁꯦ? ꯐꯪꯗꯕ ꯃꯁꯦꯟ ꯁꯤꯗꯅꯒꯨꯝꯁꯤꯗ꯫ ꯑꯕꯦꯂꯤꯌꯥꯅ, ꯑꯦ, ꯗꯥ ꯗꯌꯥꯒꯤꯗꯤ ꯐꯪꯗ꯭ꯔꯁꯨ ꯑꯩ ꯂꯩꯀꯣ꯫ ꯑꯕꯦꯂꯤꯌꯥ ꯍꯥꯏꯗꯤ ꯎꯔꯒ ꯏꯀꯥꯏꯔ ꯃꯥꯜꯂꯤ꯫ ꯃꯐꯝꯗꯨꯗꯒꯤ ꯀꯟꯅ ꯆꯦꯟꯈ꯭ꯔꯦ꯫ ꯖꯤꯕꯤꯅ, ꯑꯥꯏ, ꯅꯨꯄꯤ ꯐꯪꯗ꯭ꯔꯤꯁꯤꯗꯤ ꯑꯩ ꯇꯥꯍꯧꯔꯕ? ꯏꯁ, ꯏꯀꯥꯏꯌꯦ꯫ ꯗꯌꯥꯗꯣ ꯈꯧꯗꯤꯝꯃꯤ꯫ ꯑꯗꯨꯕꯨ ꯋꯥꯗꯤ ꯉꯥꯡꯗꯦ꯫ ꯁ꯭ꯋꯤꯇꯤꯅ, ꯑꯁꯦꯡꯕꯅꯤ ꯗꯥ ꯗꯌꯥ, ꯑꯩꯈꯣꯏ ꯅꯨꯄꯤꯁꯤꯅ ꯅꯪ ꯈꯟꯖꯔꯛꯄꯁꯦ ꯀꯨꯏꯔꯕꯅꯤ꯫ ꯑꯗꯣ ꯌꯥꯕꯤꯈ꯭ꯔꯣꯗꯅ꯫ ꯗꯌꯥꯗꯣ ꯅꯣꯁꯇ꯭ꯔꯣ ꯈꯔ ꯆꯠꯆꯔꯕꯁꯨ ꯅꯨꯡꯁꯤ ꯅꯨꯡꯉꯣꯜꯒꯤ ꯃꯇꯥꯡꯁꯤꯗꯗꯤ ꯒ꯭ꯌꯥꯟ ꯇꯥꯏ꯫ ꯑꯩꯁꯨ ꯃꯥꯁꯦ ꯍꯥꯏꯕꯤꯌꯣꯅ ꯍꯥꯏꯒꯦ ꯈꯜꯂꯝꯃꯤꯅꯤ꯫ ꯃꯨꯁꯤꯕꯅ, ꯁꯦꯁ, ꯌꯥꯗꯦꯀꯣ ꯃꯤꯗꯤ, ꯅꯨꯄꯤ ꯀꯣꯏꯈꯤꯗꯧꯔꯦꯀꯣ, ꯑꯩꯈꯣꯏꯒꯁꯦ ꯀꯥꯎꯈ꯭ꯔꯅꯤꯅꯦ꯫ ꯍꯩ, ꯄꯛꯇꯦ, ꯅꯪ ꯋꯥꯗꯨꯗꯤꯅꯦ, ꯁꯦ, ꯅꯃꯥꯟꯅꯕ ꯊꯦꯛꯑꯝꯕꯗꯒꯤ ꯀꯣꯡꯈꯠꯂꯛꯄꯁꯦ ꯑꯁꯤꯗ ꯍꯥꯏꯗꯧꯕ꯫ ꯖꯦꯀꯦꯅ, ꯌꯥꯔꯦ, ꯌꯥꯔꯦ, ꯅꯣꯏ ꯋꯥꯔꯤꯁꯤꯗ ꯑꯩ ꯌꯥꯎꯍꯜꯂꯛꯀꯅꯨ, ꯅꯣꯏ ꯊꯣꯛꯄ ꯉꯥꯡꯅꯖꯧ ꯑꯗꯨꯝ꯫ ꯋꯥꯔꯥꯝꯕꯅ, ꯁꯥꯎꯔꯦ, ꯁꯥꯎꯔꯦ, ꯑꯩꯈꯣꯏ ꯊꯦꯛꯄꯁꯦ ꯁꯥꯎꯔꯦꯀꯣ꯫ ꯍꯥꯏꯕꯤꯅꯨꯅꯦ ꯑꯗꯨꯃꯥꯏꯅ꯫ ꯃꯤ ꯌꯥꯝ ꯊꯤꯅ ꯅꯣꯟꯖꯔꯒ ꯀꯣꯏꯖꯔꯤꯅꯤ ꯈꯪꯉꯕꯣ? ꯑꯣ, ꯅꯪꯅ ꯈꯔ ꯐꯒꯗ꯭ꯔꯥ ꯍꯥꯏꯔꯒ ꯅꯪꯅ ꯑꯃꯨꯛ ꯍꯦꯟꯖꯤꯜꯂꯛꯄꯤꯅꯦꯕ꯫ ꯐꯔꯦ, ꯐꯔꯦ, ꯅꯣꯏ ꯂꯩꯅꯍꯧꯔꯣꯀꯣ, ꯑꯩ ꯆꯠꯂꯦ꯫ ꯑꯁꯤ ꯍꯥꯏꯗꯨꯅ ꯖꯦꯀꯦꯗꯣ ꯆꯠꯈ꯭ꯔꯦ꯫ ꯃꯃꯥꯟꯅꯕꯁꯤꯡꯁꯨ ꯖꯦꯀꯦꯒꯤ ꯃꯇꯨꯡ ꯏꯟꯅꯈ꯭ꯔꯦ꯫ ꯂꯩꯁꯅꯥꯅ, ꯗꯥ ꯃꯣꯔꯥꯝꯕ꯫ ꯑꯍꯥꯎ, ꯇꯥꯏ꯫ ꯁꯨꯝ ꯀꯧꯕꯅꯦ꯫ ꯗꯗꯥꯁꯨ ꯃꯌꯥꯝ ꯃꯔꯛꯇ ꯂꯩꯕꯤꯔꯣ꯫ ꯑꯩꯈꯣꯏꯁꯨ ꯑꯁꯥꯏꯗ ꯂꯩꯔꯨꯔꯒꯦ꯫ ꯍꯣꯔꯦꯟ ꯃꯤꯊꯥꯏꯗꯣ ꯅꯣꯏ ꯖꯒꯥꯗꯅ ꯍꯦꯟꯅ ꯊꯥꯗꯔꯝꯒꯦ꯫ ꯑꯁꯤ ꯍꯥꯏꯗꯨꯅ ꯃꯣꯔꯥꯝꯕꯗ ꯆꯠꯈ꯭ꯔꯦ꯫ ꯄꯨꯔꯦꯜꯗꯣ ꯉꯟꯇꯥꯅ ꯂꯥꯛꯇꯨꯅ ꯂꯩꯁꯅꯥ ꯊꯣꯛꯂꯛꯄ ꯉꯥꯏꯔꯤ ꯒꯦꯠ ꯃꯄꯥꯟꯗꯨꯗ꯫ ꯃꯥꯅ ꯂꯦꯞꯄꯗꯣ ꯃꯣꯔꯥꯝꯕꯅ ꯎꯔꯦ꯫ ꯄꯨꯔꯦꯜꯒꯤ ꯃꯅꯥꯛꯇ ꯆꯪꯁꯤꯟꯗꯨꯅ, "ꯑꯦ, ꯏꯌꯥꯝꯕ, ꯃꯅꯨꯡꯗ ꯑꯣꯏꯅ ꯆꯪꯁꯤ, ꯄ꯭ꯔꯣꯒ꯭ꯔꯥꯝꯁꯨ ꯍꯧꯗꯣꯔꯦ꯫" "ꯌꯥꯅꯤꯗ, ꯑꯩ ꯃꯄꯥꯟꯗ ꯁꯨꯝ ꯉꯥꯏꯔꯒꯦ꯫" ꯃꯣꯔꯥꯝꯕꯅ ꯌꯥꯗꯗꯨꯅ ꯄꯨꯔꯦꯜꯕꯨ ꯐꯤꯌꯔꯋꯦꯜ ꯄ꯭ꯔꯣꯒ꯭ꯔꯥꯝ ꯇꯧꯔꯤꯕ ꯍꯣꯜꯗꯨꯗ ꯄꯨꯁꯤꯜꯂꯛꯏ꯫ ꯄꯨꯔꯦꯜꯒ ꯃꯣꯔꯥꯝꯕꯒ ꯆꯪꯃꯤꯟꯅꯔꯛꯄꯗꯨ ꯎꯕꯗ ꯂꯩꯁꯅꯥꯗꯤ ꯑꯉꯛꯄ ꯑꯃ ꯑꯣꯏꯈ꯭ꯔꯦ꯫ "ꯅꯍꯥꯟ ꯑꯩꯈꯣꯏꯒ ꯈꯠꯅꯕ ꯑꯉꯥꯡꯁꯤꯡꯗꯨꯗꯤ ꯂꯥꯛꯄ ꯎꯗꯦ꯫ ꯃꯣꯏꯕꯨ ꯂꯥꯛꯇꯕ꯭ꯔꯣ?" "ꯍꯣꯏ ꯏꯌꯥꯝꯕ, ꯃꯣꯏꯗꯣ ꯂꯥꯛꯇꯦ꯫ ꯍꯣꯔꯦꯟ ꯉꯥꯏꯍꯥꯛ ꯂꯩꯔꯒ ꯂꯥꯛꯄꯁꯨ ꯌꯥꯏ꯫ ꯀꯩꯝꯇ ꯈꯟꯕꯤꯔꯨꯅꯨꯗ, ꯅꯅꯥꯎ ꯂꯩꯖꯔꯤꯁꯤꯗꯤ꯫" "ꯑꯗꯨꯒꯤ ꯅꯠꯇꯕ, ꯁꯨꯝ ꯎꯗꯕꯗꯨꯗ ꯍꯪꯕꯅꯤꯗ꯫" ꯃꯣꯔꯥꯝꯕꯅ ꯄꯨꯔꯦꯜꯗꯣ ꯃꯐꯝ ꯆꯥꯅ ꯐꯝꯍꯜꯂꯝꯃꯤ꯫ ꯉꯥꯏꯍꯥꯛ ꯂꯩꯔꯒ ꯃꯣꯔꯥꯝꯕꯕꯨ ꯏꯁꯩ ꯁꯛꯅꯕ ꯍꯥꯏꯗꯨꯅ ꯁ꯭ꯇꯦꯖꯇ ꯀꯧꯈꯠꯂꯛꯏ꯫ ꯃꯣꯔꯥꯝꯕ ꯁ꯭ꯇꯦꯖꯇ ꯊꯣꯛꯂꯛꯑꯒ, "ꯑꯍꯥꯟꯕꯃꯛꯇꯗ ꯑꯩꯈꯣꯏꯕꯨ ꯈꯨꯠ ꯄꯥꯏꯗꯨꯅ ꯇꯥꯛꯄꯤ ꯇꯝꯕꯤꯔꯛꯈꯤꯕ ꯑꯣꯖꯥꯁꯤꯡ ꯑꯃꯗꯤ ꯁ꯭ꯀꯨꯜꯁꯤꯕꯨ ꯀꯣꯜꯂꯤꯕ ꯏꯕꯨꯙꯧ ꯏꯕꯦꯟꯗꯧꯕꯨ ꯏꯀꯣꯛ ꯅꯣꯟꯅ ꯈꯨꯔꯨꯝꯖꯔꯤ꯫ ꯑꯃꯗꯤ ꯐꯪꯁꯟ ꯑꯁꯤꯕꯨ ꯁꯔꯨꯛ ꯌꯥꯒꯅꯤ ꯍꯥꯏꯗꯨꯅ ꯂꯦꯡꯕꯤꯔꯛꯂꯤꯕ ꯑꯩꯒꯤ ꯕ꯭ꯔꯗꯔ ꯁꯤꯁꯇꯔꯁꯤꯡ ꯑꯃꯗꯤ ꯃꯔꯨꯞꯁꯤꯡꯕꯨꯁꯨ ꯇꯔꯥꯝꯅ ꯑꯣꯛꯆꯔꯤ꯫ ꯉꯁꯤ ꯃꯌꯥꯝꯒꯤ ꯉꯥꯏꯍꯥꯛ ꯑꯋꯥ ꯄꯣꯊꯥꯅꯕꯒꯤꯗꯃꯛꯇ ꯃꯌꯥꯝꯒꯤ ꯃꯃꯥꯡꯗ ꯏꯁꯩ ꯑꯃꯈꯛꯇꯪ ꯈꯨꯗꯣꯜ ꯇꯝꯖꯒꯦ꯫ ꯁꯣꯏꯈꯤ ꯂꯥꯟꯈꯤ ꯌꯥꯎꯔꯁꯨ ꯃꯌꯥꯝꯅ ꯉꯥꯛꯄꯤꯒꯅꯤ꯫" ꯑꯁꯤ ꯍꯥꯏꯗꯨꯅ ꯏꯁꯩ ꯑꯃ ꯁꯛꯂꯛꯏ꯫ ꯏꯁꯩꯗꯨꯒꯤ ꯃꯌꯦꯛꯅ, "ꯃꯪꯂꯥꯟꯗ ꯇꯥꯎꯔꯤ ꯑꯗꯨꯉꯩ ꯅꯪꯅ ꯑꯩꯒꯤ ꯄꯨꯟꯁꯤꯗ, ꯅꯧꯍꯧꯅꯅ ꯅꯤꯡꯁꯤꯡꯍꯜꯂꯤ ꯃꯥꯡꯈ꯭ꯔꯕꯤ ꯊꯃꯣꯏꯒꯤ ꯃꯄꯨ꯫ ꯃꯤꯒꯤ ꯑꯣꯏꯈ꯭ꯔꯕꯤ ꯅꯪꯁꯦ ꯑꯩꯒꯤ ꯑꯣꯏꯔꯤꯕꯣꯏ ꯈꯜꯂꯨꯏ꯫" ꯂꯩꯁꯅꯥ ꯃꯣꯔꯥꯝꯕꯒꯤ ꯏꯁꯩꯗꯨ ꯇꯥꯔꯒ ꯃꯃꯤꯠ ꯑꯅꯤꯗꯒꯤ ꯄꯤ ꯂꯦꯞꯄ ꯂꯩꯇꯅ ꯁꯤꯟꯊꯔꯛꯏ꯫ ꯃꯥꯒꯤ ꯃꯇꯧꯗꯨ ꯎꯕꯗ ꯁ꯭ꯋꯤꯇꯤꯒ ꯑꯕꯤꯂꯤꯌꯥꯒꯅ ꯃꯥꯕꯨ ꯍꯣꯜꯗꯨꯗꯒꯤ ꯄꯨꯊꯣꯔꯛꯇꯨꯅ ꯑꯇꯣꯞꯄ ꯀ꯭ꯂꯥꯁꯔꯨꯝ ꯑꯃꯗ ꯄꯨꯁꯤꯜꯂꯛꯏ꯫ ꯑꯕꯤꯂꯤꯌꯥꯅ, "ꯀꯩꯅꯣ, ꯉꯥꯎꯔꯕ ꯅꯪ? ꯅꯪ ꯇꯧꯔꯤꯗꯨꯕꯣ? ꯗꯥ ꯄꯨꯔꯦꯜꯅ ꯎꯔꯒ ꯀꯩꯅꯤ ꯈꯟꯗꯣꯏꯅꯣ?" ꯂꯩꯁꯅꯥ ꯃꯥꯒꯤ ꯀꯞꯐꯝ ꯊꯣꯛꯄ ꯑꯗꯨꯝ ꯀꯞꯄꯤ, ꯋꯥ ꯑꯃꯠꯇ ꯉꯥꯡꯗꯦ꯫ ꯁ꯭ꯋꯤꯇꯤꯅ ꯇꯟꯖꯥ ꯆꯥꯔꯦ, ꯉꯁꯤꯗꯤ ꯂꯣꯏꯅ ꯍꯥꯏꯗꯣꯛꯑꯒꯦ ꯈꯟꯗꯨꯅ ꯂꯩꯁꯅꯥꯒꯤ ꯐꯣꯔꯝ ꯐꯤꯜ ꯑꯞꯀꯤ ꯄꯤꯈꯤꯕ ꯁꯦꯜ, ꯑꯗꯨꯒ ꯂꯩꯁꯅꯥꯒꯤ ꯃꯔꯝꯒꯤꯗꯃꯛꯇ ꯃꯣꯔꯥꯝꯕꯅ ꯃꯤ ꯈꯠꯅꯈꯤꯕꯒꯤ ꯋꯥꯔꯤ ꯄꯨꯝꯕ ꯂꯣꯏꯅ ꯇꯝꯂꯦ꯫ ꯂꯩꯁꯅꯥꯗꯣ ꯀꯞꯂꯝꯕꯗꯒꯤ ꯁ꯭ꯋꯤꯇꯤꯒꯤ ꯋꯥꯗꯨ ꯇꯥꯕꯗ ꯃꯄꯤ ꯑꯅꯤꯗꯣ ꯇꯩꯊꯣꯛꯂꯒ, "ꯑꯗꯨꯒ ꯀꯔꯤꯒꯤ ꯅꯍꯥꯟꯈꯩ ꯑꯩꯉꯣꯟꯗ ꯋꯥ ꯂꯣꯜꯂꯤꯅꯣ ꯅꯣꯏ? ꯅꯣꯡꯃꯁꯨ ꯏꯃꯥꯒꯤ ꯍꯤꯗꯥꯛ ꯃꯥꯅ ꯍꯣꯁꯄꯤꯇꯥꯜꯗ ꯂꯩꯕꯤꯔꯝꯃꯤ꯫" ꯑꯣꯕꯦꯂꯤꯌꯥꯅ, "ꯗꯥ ꯃꯣꯔꯥꯝꯕꯅ ꯅꯉꯣꯟꯗ ꯍꯥꯏꯗꯣꯛꯄꯤꯒꯅꯨ ꯍꯥꯏꯅ ꯌꯥꯝꯅ ꯀꯟꯅ ꯍꯥꯏꯃꯟꯕꯗꯒꯤ ꯋꯥꯁꯦ ꯅꯪꯉꯣꯟꯗ ꯍꯥꯏꯈꯤꯗꯕꯅꯦ꯫ ꯌꯥꯔꯦꯁꯦ, ꯀꯞꯄꯅꯣ꯫ ꯃꯤꯅ ꯎꯔꯒ ꯌꯥꯝ ꯐꯖꯗꯦ꯫ ꯑꯗꯨꯒꯤ ꯁꯔꯨꯛ ꯂꯥꯛꯑꯣ, ꯍꯟꯅꯕ ꯇꯧꯔꯁꯤ꯫ ꯁꯨꯝ ꯂꯩꯊꯔꯗꯤ ꯂꯩꯁꯅꯥꯁꯦ ꯀꯞꯀꯦ ꯑꯗꯨꯝ ꯍꯥꯏꯔꯛꯑꯅꯤ꯫ ꯑꯗꯨꯅ ꯐꯔꯅꯤ꯫ ꯂꯩꯁꯅꯥ, ꯊꯣꯛꯑꯁꯤ ꯂꯥꯛꯑꯣ꯫ ꯗꯥ ꯄꯨꯔꯦꯜꯁꯨ ꯂꯥꯛꯍꯧꯔꯕꯅꯤ, ꯌꯨꯝꯗ ꯍꯜꯂꯁꯦꯕ꯫ ꯅꯪ ꯌꯥꯝ ꯐꯠꯇꯦ꯫ ꯑꯩꯁꯦ ꯃꯥꯅ ꯑꯍꯦꯟꯕ ꯄꯥꯝꯕꯤ, ꯑꯔꯪ ꯑꯔꯪꯇ ꯉꯥꯎꯕꯤ ꯑꯣꯏꯅ ꯎꯔꯝꯃꯅꯤ꯫ ꯑꯩꯅ ꯋꯥꯔꯤꯕ, ꯀꯞꯂꯤꯕꯁꯦ ꯃꯥꯅꯗꯤ ꯈꯪꯂꯝꯃꯣꯏꯀꯣ꯫ ꯑꯗꯨ ꯑꯣꯏꯔꯒ ꯗꯥ ꯄꯨꯔꯦꯜꯒ ꯅꯪꯒ ꯀꯥꯏꯅꯅꯕꯗꯣ ꯑꯩ ꯁꯤꯜꯂꯛꯑꯒꯦ꯫ ꯅꯪ ꯗꯥ ꯃꯣꯔꯥꯝꯕꯒ ꯈꯪꯅꯔꯒꯦꯔꯥ? ꯑꯩ ꯗꯥ ꯄꯨꯔꯦꯜ ꯀꯥꯏꯅꯕꯗꯤ ꯉꯝꯒꯅꯤ ꯍꯥꯏꯕ ꯊꯥꯖꯗꯦ꯫ ꯑꯩ ꯃꯤꯉꯣꯟꯗ ꯑꯣꯏꯗꯕ ꯅꯝꯊꯥꯛ ꯇꯧꯕ ꯄꯥꯝꯗꯦ꯫ ꯌꯥꯔꯦꯁꯦ, ꯅꯪꯁꯨ ꯑꯗꯨꯝ ꯗꯥ ꯄꯨꯔꯦꯜꯒ ꯈꯪꯅꯧ꯫ ꯀꯩꯒꯤ ꯀꯥꯏꯅꯗꯣꯏꯅꯣ? ꯌꯥꯝ ꯐꯠꯇꯕ ꯃꯤꯁꯨ ꯅꯠꯇꯦ, ꯅꯣꯏꯒꯤ ꯃꯇꯦꯡꯁꯨ ꯑꯗꯨꯝ ꯄꯥꯡꯂꯤꯗꯨꯅꯤ꯫ ꯑꯁꯨꯝꯅ ꯂꯩꯁꯅꯥꯗꯣ ꯊꯦꯝꯖꯤꯟꯕꯤꯔꯕ ꯃꯇꯨꯡ ꯌꯨꯝꯂꯣꯝꯗ ꯍꯟꯈ꯭ꯔꯦ꯫ ꯃꯣꯔꯥꯝꯕꯁꯨ ꯂꯩꯁꯅꯥꯅ ꯄꯨꯔꯦꯜꯒꯤ ꯒꯥꯔꯤ ꯃꯃꯥꯡꯗ ꯐꯝꯗꯨꯅ ꯆꯠꯈꯤꯕꯗꯣ ꯃꯨꯟꯅ ꯌꯦꯡꯗꯨꯅ ꯂꯩꯍꯧꯏ꯫ ꯃꯉꯥꯂꯩꯃꯗꯣ ꯀꯗꯣꯝꯗꯒꯤꯅꯣ ꯈꯪꯗꯦ, ꯃꯣꯔꯥꯝꯕꯒꯤ ꯃꯅꯥꯛꯇ ꯆꯪꯁꯤꯜꯂꯛꯂꯒ ꯃꯣꯔꯥꯝꯕꯒꯤ ꯃꯈꯨꯠꯇꯨꯗ ꯇꯥꯞ ꯂꯥꯎꯅ ꯄꯥꯏ꯫ "ꯗꯥꯃꯣ, ꯁꯤꯗ ꯀꯩꯗꯧꯔꯝꯃꯤꯅꯣ? ꯏꯁꯩ ꯁꯛꯄꯕꯨ ꯌꯥꯝꯅ ꯍꯩ ꯂꯩꯔꯝꯃꯤ꯫ ꯑꯩꯒꯤ ꯏꯃꯥꯟꯅꯕ ꯃ꯭ꯌꯨꯖꯤꯛ ꯁꯦꯝꯕ ꯑꯃ ꯂꯩ, ꯑꯗ ꯍꯥꯏꯅꯔꯒ ꯅꯪꯒꯤ ꯏꯁꯩ ꯑꯃ ꯐꯣꯡꯉꯁꯤꯔꯥ?" ꯃꯉꯥꯂꯩꯃꯒꯤ ꯃꯈꯨꯠꯇꯣ ꯇꯞꯅ ꯂꯧꯊꯣꯛꯂꯝꯂꯒ, "ꯁꯦ, ꯈꯨꯠꯁꯤ ꯊꯥꯗꯣꯛ꯫ ꯃꯤꯅ ꯎꯔꯒ ꯂꯥꯟꯅ ꯈꯟꯅꯈꯤꯅꯤ꯫ ꯑꯩꯒꯤ ꯑꯣꯏꯅꯗꯤ ꯅꯪꯅ ꯏꯁꯩꯒꯤ ꯍꯩꯁꯦ ꯂꯥꯏꯕꯛ ꯐꯕꯅꯤ꯫ ꯑꯗꯣ ꯁꯥꯎꯅꯨ, ꯑꯩꯗꯤ ꯁꯤꯡꯒꯔ ꯑꯣꯏꯕꯁꯤ ꯄꯥꯝꯗꯦ꯫" ꯃꯣꯔꯥꯝꯕꯗꯣ ꯃꯉꯥꯂꯩꯃꯒꯤ ꯃꯃꯥꯡꯗ ꯑꯣꯏꯗꯕ ꯉꯥꯡꯂꯤꯕꯅꯤ꯫ ꯇꯁꯦꯡꯅ ꯃꯣꯔꯥꯝꯕ ꯏꯁꯩꯗ ꯊꯋꯥꯏ ꯍꯛꯆꯥꯡ ꯂꯨꯞꯆꯕ ꯃꯤꯅꯤ꯫ "ꯏꯁ, ꯀꯅꯥꯅ ꯀꯩ ꯍꯥꯏꯅꯗꯣꯏꯕ? ꯑꯩꯅ ꯗꯥꯃꯣꯒꯤ ꯈꯨꯠꯇ ꯀꯣꯟꯖꯕꯕꯣ?" ꯃꯣꯔꯥꯝꯕꯗꯣ ꯋꯥ ꯑꯃꯠꯇ ꯉꯥꯡꯂꯝꯗꯅ ꯍꯥꯏꯐꯦꯠ ꯅꯣꯛꯂꯝꯂꯒ ꯆꯠꯈ꯭ꯔꯦ꯫ ꯃꯉꯥꯂꯩꯃꯗꯣ ꯃꯣꯔꯥꯝꯕꯅ ꯆꯠꯈꯤꯕ ꯃꯥꯏꯀꯩꯗꯨꯗ ꯃꯨꯟꯅ ꯌꯦꯡꯗꯨꯅ ꯂꯩꯍꯧꯏ꯫ ꯑꯗꯨꯒ ꯌꯥꯝꯅ ꯎꯁꯤꯠꯇꯕ ꯃꯤꯅꯣꯛ ꯑꯃ ꯅꯣꯛꯂꯒ, "ꯅꯪꯒꯤ ꯃꯇꯝ ꯌꯧꯔꯛꯂꯕꯅꯤ꯫ ꯑꯩꯒꯤ ꯂꯥꯡꯗ ꯅꯪ ꯊꯣꯟꯕ ꯍꯥꯏꯕꯁꯦ ꯑꯩꯒꯤ ꯋꯥꯁꯛꯅꯤ꯫ ꯑꯩꯒꯤ ꯕꯕꯥꯅ ꯅꯪꯒ ꯂꯨꯍꯣꯡꯅꯕ ꯍꯥꯏꯗꯨꯅ ꯑꯩꯉꯣꯟꯗ ꯍꯥꯏꯔꯤꯕꯁꯦ ꯁꯣꯏꯗꯅ ꯊꯕꯛ ꯑꯣꯏꯅ ꯄꯥꯡꯊꯣꯛꯍꯟꯒꯅꯤ꯫ ꯌꯥꯗ꯭ꯔꯒꯅ ꯂꯣꯏꯁꯤꯟꯕ ꯇꯥꯕꯅꯤ ꯅꯪ꯫" ꯁꯣꯝꯗ ꯄꯨꯔꯦꯜꯅ ꯒꯥꯔꯤ ꯊꯧꯅ ꯊꯧꯅ ꯂꯩꯁꯅꯥꯗ, "ꯂꯩꯁꯅꯥ, ꯀꯩꯒꯤꯅꯣ ꯅꯪꯅ ꯉꯁꯥꯏ ꯅꯣꯏ ꯁꯦꯅꯤꯌꯔ ꯑꯃꯅ ꯏꯁꯩ ꯁꯛꯄ ꯇꯥꯗꯈꯩ ꯊꯣꯛꯈ꯭ꯔꯤꯗꯨꯅ?" "ꯏꯁꯩ ꯐꯖꯗꯕꯗꯨꯗ ꯇꯥꯅꯤꯡꯗꯗꯅ ꯊꯣꯛꯄꯅꯤ ꯗꯗꯥ꯫" "ꯑꯦ, ꯀꯩꯅꯣ ꯍꯥꯏꯁꯤꯕꯣ? ꯃꯥꯏ ꯃꯤꯡꯗꯣ ꯃꯣꯔꯥꯝꯕ ꯍꯥꯏꯗꯥꯏꯅꯦ? ꯃꯥꯗꯤ ꯌꯥꯝ ꯐꯖꯅ ꯁꯛꯏꯗ ꯏꯁꯩ꯫" "ꯗꯗꯥꯗꯗꯤ ꯐꯖꯅ ꯁꯛꯑꯝꯕ ꯌꯥꯏ, ꯑꯩꯉꯣꯟꯗꯗꯤ ꯐꯖꯗꯦ꯫" "ꯍꯣꯏꯁꯦ ꯌꯥꯔꯦ, ꯀꯩ ꯆꯥꯁꯦ ꯍꯥꯏꯅꯣ, ꯁꯣꯏꯇꯤ, ꯑꯕꯤꯂꯤꯌꯥ?" "ꯌꯥꯅꯤ ꯗꯥ ꯄꯨꯔꯦꯜ, ꯀꯩꯝ ꯆꯥꯗ꯭ꯔꯁꯨ꯫" "ꯏꯁ, ꯑꯕꯤꯂꯤꯌꯥ, ꯃꯣꯏ ꯆꯥꯅꯤꯡꯗꯦ꯫ ꯑꯗꯣ ꯅꯪꯅ ꯆꯥꯅꯤꯡꯕ ꯑꯃ ꯍꯥꯏꯌꯨꯗꯅ꯫" "ꯀꯣꯟꯅ ꯆꯥꯔꯁꯤ ꯗꯥ ꯄꯨꯔꯦꯜ, ꯉꯁꯤꯗꯤ ꯀꯩꯝꯇ ꯆꯥꯅꯤꯡꯗ꯭ꯔꯦ꯫ ꯉꯁꯥꯏ ꯁ꯭ꯀꯨꯜꯗ ꯀꯩ ꯀꯩꯅꯣ ꯈꯔ ꯆꯥꯁꯤꯜꯂꯛꯄꯗꯨꯅꯔ ꯀꯩꯅꯣ꯫" "ꯌꯥꯗꯦ, ꯌꯥꯗꯦ, ꯀꯩꯅꯣꯝ ꯆꯥꯈꯤꯗꯧꯅꯤ꯫" ꯑꯁꯤ ꯍꯥꯏꯗꯨꯅ ꯊꯧꯕꯥꯜ ꯋꯥꯡꯃ ꯇꯥꯕꯗ ꯂꯩꯕ ꯄꯟꯕꯦꯟ ꯐꯥꯁ ꯐꯨꯗꯇꯨꯒꯤ ꯃꯃꯥꯡ ꯑꯣꯏꯔꯝꯅ ꯒꯥꯔꯤꯗꯨ ꯈꯥꯝꯃꯤ꯫ "ꯂꯥꯛꯑꯣ, ꯀꯩꯅꯣꯝ ꯆꯥꯔꯨꯁꯦ꯫ ꯅꯣꯏ ꯂꯥꯝꯗ꯭ꯔꯁꯨ ꯑꯩ ꯂꯥꯝꯃꯦꯕ꯫" ꯑꯁꯤ ꯍꯥꯏꯗꯨꯅ ꯃꯈꯣꯏꯗꯣ ꯄꯟꯕꯦꯟ ꯐꯥꯁ ꯐꯨꯗꯇ ꯀꯥꯈꯠꯂꯛꯇꯨꯅ ꯐꯝꯃꯤ꯫ ꯄꯨꯔꯦꯜꯗꯣ ꯀꯅꯥꯒꯨꯝꯕ ꯑꯃꯗ ꯃꯦꯁꯦꯖ ꯀꯟꯅ ꯏꯗꯨꯅ ꯊꯥꯅꯔꯤ꯫ "ꯗꯗꯥ, ꯀꯅꯥꯒꯅꯣ ꯃꯦꯁꯦꯖ ꯑꯗꯨ ꯀꯟꯅ ꯊꯥꯅꯔꯤꯗꯨꯕꯣ?" "ꯀꯅꯥꯁꯨ ꯅꯠꯇꯦꯗ, ꯀ꯭ꯂꯤꯅꯤꯛꯇꯩꯅꯤ꯫ ꯑꯅꯥꯕ ꯑꯃ ꯂꯥꯛꯑꯦ ꯍꯥꯏꯔꯛꯄ꯫ ꯑꯗ ꯑꯩꯅ ꯌꯥꯝ ꯂꯨꯕ ꯑꯣꯏꯗ꯭ꯔꯒꯗꯤ ꯂꯥꯛꯑꯔꯣꯏꯒꯦꯅ ꯍꯥꯏꯈꯤꯕꯅꯤ꯫" ꯉꯥꯏꯍꯥꯛ ꯂꯩꯔꯒꯗꯤ ꯃꯣꯏꯅ ꯑꯣꯔꯗꯔ ꯇꯧꯈꯤꯕ ꯆꯥꯅꯕꯁꯤꯡꯗꯣ ꯌꯧꯔꯛꯇꯨꯅ ꯆꯥꯔꯤ꯫ ꯁꯣꯝꯗꯅ ꯈꯥꯕ, ꯍꯦꯔꯣꯖꯤꯠ ꯑꯃꯗꯤ ꯃꯃꯥꯟꯅꯕ ꯑꯇꯩꯒ ꯄꯨꯟꯅ ꯂꯩꯔꯤ꯫ "ꯑꯗꯣ ꯈꯪꯗꯦ, ꯃꯣꯔꯥꯝꯕꯒ ꯂꯩꯁꯅꯥꯒꯁꯤ ꯅꯣꯏ ꯑꯩꯒꯤ ꯈꯨꯠꯇ ꯇꯥꯍꯟꯕꯁꯤ ꯉꯝꯃꯔꯣꯏꯗ꯭ꯔꯣ? ꯅꯣꯏ ꯃꯃꯣꯅꯁꯨ ꯃꯇꯝ ꯈꯔ ꯉꯥꯏꯈꯣ ꯍꯥꯏꯗꯅ, ꯍꯥꯊꯨ ꯍꯥꯊꯨ ꯇꯧꯒꯨꯝꯁꯤ, ꯏꯪꯅ ꯇꯞꯅ ꯀꯩꯗꯧꯕ ꯌꯥꯒꯦ ꯍꯥꯏꯕꯗꯣ ꯈꯟꯅꯔꯒ ꯇꯧꯕꯅ ꯐꯔꯣꯏꯗ꯭ꯔꯣ?" "ꯑꯩ ꯀꯩꯝꯇ ꯈꯪꯗꯦ꯫ ꯃꯣꯏꯕꯨ ꯑꯩꯒꯤ ꯈꯨꯠꯇ ꯇꯥꯕꯁꯤ ꯈꯛꯇꯅꯤ꯫